ꯃꯤꯠꯌꯦꯡ ꯇꯥꯕꯤꯔꯤꯕ ꯄꯨꯝꯅꯃꯛꯄꯨ ꯈꯨꯔꯨꯝꯖꯔꯤ꯫ ꯏꯁꯥ ꯈꯦꯇ꯭ꯔꯤꯃꯌꯨꯝꯅ ꯇꯔꯥꯝꯅ ꯑꯣꯛꯆꯔꯤ꯫ ꯁꯟꯗꯣꯛꯆꯔꯤꯕ ꯊꯧꯔꯝ ꯑꯁꯤ ꯏꯝꯄꯦꯛ ꯇꯤꯚꯤꯒꯤ ꯏꯟꯇꯔꯇꯦꯟꯃꯦꯟ ꯅ꯭ꯌꯨꯁ ꯀꯌꯥꯒꯤ ꯄꯥꯎꯗꯝ ꯄꯨꯖꯔꯛꯂꯤꯕ ꯃꯃꯤ ꯃꯄꯥꯎꯒꯤ ꯊꯧꯔꯝꯅꯤ꯫ ꯉꯁꯤ ꯃꯃꯤ ꯃꯄꯥꯎꯒꯤ 165ꯔꯛꯁꯨꯕ ꯑꯦꯄꯤꯁꯣꯗ ꯑꯁꯤꯗ ꯀꯔꯤ ꯀꯔꯝꯕ ꯃꯄꯥꯎꯁꯤꯡ ꯄꯨꯖꯔꯛꯂꯤꯕꯒꯦ ꯍꯥꯏꯕꯗꯨ ꯃꯤꯌꯥꯝꯗ ꯊꯝꯖꯒꯦ꯫ ꯑꯍꯥꯟꯕꯗ ꯀꯔꯅꯖꯤꯠ ꯅꯤꯡꯊꯧꯖꯝꯅ ꯒꯦꯠꯁꯕꯤ ꯃꯦꯒꯥ ꯃꯤꯁꯇꯔ ꯅꯣꯔꯠ ꯏꯁ ꯑꯃꯗꯤ ꯂꯩꯃꯄꯣꯛꯄꯝ ꯘꯅꯄ꯭ꯌꯥꯔꯤꯅ ꯁꯟꯁꯤꯜꯛ ꯃꯦꯒꯥ ꯃꯤꯁ ꯅꯣꯔꯠ ꯏꯁ 2026 ꯇꯥꯔꯛꯄꯒꯤ ꯃꯄꯥꯎ꯫ ꯂꯨꯍꯣꯡꯕ ꯍꯥꯏꯅ ꯃꯤꯡꯊꯣꯟꯕ ꯃꯅꯤꯄꯨꯔꯤ ꯐꯤꯆꯔ ꯐꯤꯂꯝꯒꯤ ꯌꯥꯏꯐ ꯊꯧꯅꯤ ꯊꯧꯔꯝ ꯄꯥꯡꯊꯣꯛꯈꯤꯕꯒꯤ ꯃꯄꯥꯎ꯫ ꯇꯔꯦꯠꯂꯛꯁꯨꯕ ꯈꯨꯟꯗꯣꯡꯕꯝ ꯕ꯭ꯔꯣꯖꯦꯟꯗꯣ ꯊꯤꯌꯦꯇꯔ ꯐꯦꯁꯇꯤꯚꯦꯜꯒꯤ ꯄꯣꯁ ꯐꯦꯁꯇꯤꯚꯦꯜ ꯏꯟꯇꯔꯦꯛꯁꯟ ꯁꯦꯁꯟ ꯄꯥꯡꯊꯣꯛꯈꯤꯕꯒꯤ ꯃꯄꯥꯎ꯫ 16ꯔꯛꯁꯨꯕ ꯇꯥꯜ ꯐꯥꯡꯅꯕ ꯑꯃꯁꯨꯡ ꯅꯦꯗꯥꯒꯤ ꯑꯅꯧꯕ ꯄ꯭ꯔꯗꯛꯁꯟ ꯗꯦꯈꯣ ꯒꯨꯔꯥ ꯚꯔꯃꯥ ꯇꯥꯜ ꯎꯠꯈꯤꯕꯒꯤ ꯃꯄꯥꯎ꯫ ꯑꯔꯣꯏꯕꯗ 12ꯔꯛꯁꯨꯕ Festival of Folk Narratives Arts ꯑꯃꯗꯤ ꯀꯪꯂꯥ ꯊꯤꯌꯦꯇꯔ ꯃꯔꯥꯊꯣꯟ 2026ꯇ ꯐꯁꯥꯜꯒꯤ ꯑꯥꯔꯇꯤꯁꯁꯤꯡ ꯇꯔꯥꯝꯅ ꯑꯣꯛꯈꯤꯕꯒꯤ ꯃꯄꯥꯎ꯫ ꯁꯣ ꯒꯥꯏꯁ, ꯉꯁꯤꯒꯤ ꯑꯍꯥꯟꯕ ꯃꯄꯥꯎꯗ ꯄꯨꯖꯔꯛꯂꯤꯕ ꯑꯁꯤ ꯒꯦꯠꯁꯕꯤ ꯃꯦꯒꯥ ꯃꯤꯁꯇꯔ ꯅꯣꯔꯠ ꯏꯁ 2026ꯀꯤ 15ꯔꯛꯁꯨꯕ ꯑꯦꯗꯤꯁꯟꯗ ꯃꯅꯤꯄꯨꯔꯗꯒꯤ ꯀꯔꯅꯖꯤꯠ ꯅꯤꯡꯊꯧꯖꯝꯅ ꯇꯥꯏꯇꯜ ꯂꯧꯔꯛꯈꯤꯕꯒ ꯂꯣꯏꯅꯅ ꯀꯣꯀꯥ ꯀꯣꯂꯥ ꯔꯤꯐ꯭ꯔꯦꯁꯤꯡ ꯄꯔꯁꯅꯥꯂꯤꯇꯤ ꯁꯕꯇꯥꯏꯇꯜꯁꯨ ꯂꯧꯔꯛꯈꯤꯕꯒꯤ ꯃꯄꯥꯎ ꯑꯁꯤ ꯃꯌꯥꯝ ꯄꯨꯟꯅ ꯃꯤꯠꯌꯦꯡ ꯇꯥꯃꯤꯟꯅꯁꯤ꯫ ꯃꯅꯤꯄꯨꯔꯗꯒꯤ ꯀꯔꯅꯖꯤꯠ ꯅꯤꯡꯊꯧꯖꯝꯅ ꯒꯦꯠꯁꯕꯤ ꯃꯦꯒꯥ ꯃꯤꯁꯇꯔ ꯅꯣꯔꯠ ꯏꯁ 2026ꯀꯤ ꯇꯥꯏꯇꯜ ꯂꯧꯔꯛꯂꯦ꯫ ꯒꯦꯠꯁꯕꯤ ꯃꯦꯒꯥ ꯃꯤꯁꯇꯔ ꯅꯣꯔꯠ ꯏꯁ 2026ꯀꯤ 15ꯁꯨꯕ ꯏꯗꯤꯁꯟ ꯑꯗꯨ ꯑꯁꯥꯝꯒꯤ ꯒꯨꯋꯥꯍꯥꯇꯤꯗ ꯂꯩꯕ ITA cultural ꯀꯝꯄ꯭ꯂꯦꯛꯁꯇ ꯆꯠꯊꯈꯤꯕꯅꯤ꯫ ꯀꯟꯇꯦꯁ ꯑꯗꯨꯗ ꯃꯁꯥꯒꯤ ꯆꯍꯤ 20 ꯈꯛꯇ ꯉꯥꯏꯔꯤꯕ ꯀꯔꯅꯖꯤꯠꯅ ꯀꯣꯀꯥ ꯀꯣꯂꯥ ꯔꯤꯐ꯭ꯔꯦꯁꯤꯡ ꯄꯔꯁꯅꯦꯂꯤꯇꯤ ꯁꯕꯇꯥꯏꯇꯜꯒ ꯂꯣꯏꯅꯅ ꯒꯦꯠꯁꯕꯤ ꯃꯦꯒꯥ ꯃꯤꯁꯇꯔ ꯅꯣꯔꯠ ꯏꯁ 2026ꯀꯤ ꯃꯤꯡꯊꯣꯜ ꯑꯁꯤ ꯂꯧꯔꯛꯈꯤꯕꯅꯤ꯫ ꯄꯟꯕ ꯌꯥꯕꯗꯤ, ꯃꯅꯤꯄꯨꯔ ꯌꯨꯅꯤꯚꯔꯁꯤꯇꯤꯗ ꯄꯥꯡꯊꯣꯛꯈꯤꯕ ꯃꯦꯟꯐꯤꯠ 2025 ꯃꯦꯟ ꯍꯟꯠꯀꯤ ꯃꯤꯡꯊꯣꯜꯁꯨ ꯐꯪꯈ꯭ꯔꯕ ꯀꯔꯅꯖꯤꯠ ꯑꯟꯙ꯭ꯔ ꯄ꯭ꯔꯗꯦꯁꯀꯤ ꯕꯤꯁꯥꯈꯥꯄꯠꯅꯝꯗ ꯂꯩꯕ ꯒꯥꯌꯇ꯭ꯔꯤ ꯌꯨꯅꯤꯚꯔꯁꯤꯇꯤꯗ LLB ꯇꯝꯂꯤꯕꯅꯤ꯫ 2015 Gatsby Mega Mister North Eastꯀꯤ ꯑꯦꯛꯁꯄꯤꯔꯤꯌꯦꯟꯁꯁꯦ, it was a very unique experience. ꯑꯩꯒꯤ ꯑꯣꯏꯅꯁꯨ ꯑꯩꯒꯤ ꯂꯥꯏꯐꯀꯤ, like, very first pageant show outside Manipur ꯀꯣ꯫ ꯑꯗꯨꯗ ꯑꯩꯅ ꯊꯦꯡꯅꯔꯛꯈꯤꯕ ꯐ꯭ꯔꯦꯟꯁ ꯃꯌꯥꯝ, ꯑꯩ above, beyond the crown ꯀꯣ, beyond the crown and the sash, the experience was very great when it comes to, like, brotherhood, friendship. I think the relations that we made with all the competitors is what makes it unique. ꯑꯗꯨꯒ I think that was the experience. Like, it was a very great experience, a unique experience. First of all, like, I would like to give credit to my parents ꯀꯣ, ꯑꯩꯈꯣꯏ ꯃꯃꯥ ꯕꯕꯥꯗ ꯀ꯭ꯔꯦꯗꯤꯠ ꯄꯤꯅꯤꯡꯉꯦ꯫ ꯑꯗꯨꯒ ꯑꯩꯒꯤ ꯄꯤꯂꯔ, ꯑꯩꯒꯤ ꯕꯦꯛꯕꯣꯟꯅꯦꯅ ꯈꯟꯖꯕꯀꯣ, ꯑꯩꯅ, I think, ꯑꯩꯒꯤ ꯐꯣꯔ ꯄꯤꯂꯔꯁꯅꯦꯅ ꯈꯟꯖꯕ ꯍꯥꯏꯕ ꯇꯥꯔꯦ, ꯗꯥ ꯁꯨꯔꯦꯁ ꯀꯣ꯫ ꯗꯥ ꯁꯨꯔꯦꯁ, he sponsored me the entire, like, ꯑꯩꯅ ꯑꯩꯒꯤ ꯑꯆꯪꯕ ꯄꯩꯁꯥ, ꯃꯥꯅ ꯑꯩꯉꯣꯟꯗꯒꯤ ꯄꯩꯁꯥ ꯁꯤꯀꯤ ꯑꯃꯐꯥꯎ ꯂꯧꯗꯅ, ꯃꯥꯅ ꯀꯟꯅ ꯍꯣꯠꯅꯕꯤꯗꯅ ꯑꯩꯒꯤ ꯀꯣꯁꯇ꯭ꯌꯨꯝ ꯁ꯭ꯄꯣꯟꯁꯔ ꯇꯧꯕꯤꯈꯤꯀꯣ, formal, be it formal round, traditional round, even casuals ꯀꯣ꯫ ꯑꯗꯨꯃꯥꯏꯅ ꯃꯥꯒꯤ ꯂꯩꯖꯕ ꯄꯨꯊꯣꯛꯑꯒ ꯑꯗꯨꯃꯥꯏꯅ ꯁ꯭ꯄꯣꯟꯁꯔꯁ ꯇꯧꯕꯤꯈꯤ꯫ ꯑꯗꯨꯒ ꯒ꯭ꯔꯨꯃꯤꯡ ꯃꯦꯟꯇꯔ ꯃꯦꯗꯥꯝ ꯀꯕꯤꯇꯥ, ꯑꯩ ꯈꯨꯠ ꯄꯥꯏꯔꯒ ꯈꯣꯡ ꯄꯥꯏꯔꯒ ꯇꯥꯛꯄꯤꯈꯤꯀꯣ ꯃꯥꯅꯀꯣ꯫ ꯑꯗꯒꯤ ꯆꯦ ꯗꯥꯅ꯭ꯌꯨ, when it comes to communication skills, she is an expert. ꯑꯗꯨꯒ ꯅꯤꯈꯤꯜ ꯑꯣꯀ꯭ꯔꯝ for sharing his experience. The message I would like to convey is, like, ꯑꯩꯈꯣꯏꯒꯤ ꯃꯅꯤꯄꯨꯔ, ꯑꯩ ꯈꯛꯇꯪꯒꯤꯁꯨ ꯅꯠꯇꯅꯀꯣ, ꯃꯅꯤꯄꯨꯔꯗꯒꯤ ꯑꯩꯈꯣꯏꯒꯤ be it sports persons, ꯑꯗꯨꯒ be it, like, be it academics ꯀꯣ, ꯑꯗꯒꯤ ꯑꯩꯈꯣꯏ ꯐꯦꯁꯟꯒꯤ ꯂꯝꯗꯕꯨ ꯑꯣꯏꯔꯁꯨ, ꯑꯩꯈꯣꯏꯒꯤ ꯑꯦꯅꯤ ꯔꯤꯄ꯭ꯔꯖꯦꯟꯇꯦꯇꯤꯞ ꯐ꯭ꯔꯣꯝ ꯃꯅꯤꯄꯨꯔ ꯆꯠꯄ ꯃꯇꯝꯗ ꯑꯩ ꯈꯛꯇ ꯅꯠꯇꯅ ꯑꯇꯣꯞꯄꯁꯨ ꯑꯗꯨꯝ ꯃꯌꯥꯝ ꯄꯨꯟꯅ ꯄꯨꯛꯅꯤꯡ ꯊꯧꯒꯠꯃꯤꯟꯅꯁꯤ꯫ ꯑꯗꯨꯒ ꯀꯟꯅ, ꯍꯥꯏꯕꯗꯤ ꯄꯨꯛꯅꯤꯡ ꯊꯧꯒꯠꯄꯗ ꯅꯠꯇꯅ ꯑꯩꯈꯣꯏꯒꯤ ꯍꯦꯜꯞꯁꯨ ꯇꯧꯃꯤꯟꯅꯁꯦ꯫ ꯍꯥꯏꯕꯗꯤ we face a lot of financial problems too ꯀꯣ, ꯑꯗꯒꯤ we face a lot of, like, even mental problems ꯃꯌꯥꯝ ꯌꯥꯎꯔꯛꯄ ꯌꯥꯎꯋꯦꯀꯣ, ꯗꯤꯁꯀꯔꯦꯖꯃꯦꯟ ꯇꯧꯔꯛꯄ, ꯑꯗꯨꯗꯣ ꯃꯌꯥꯝ ꯄꯨꯟꯅ ꯆꯤꯡꯈꯠꯃꯤꯟꯅꯁꯦꯅꯁꯨ ꯑꯩꯈꯣꯏ ꯃꯦꯁꯦꯖ ꯄꯤꯅꯤꯡꯉꯦ꯫ ꯀꯔꯅꯖꯤꯠ ꯅꯤꯡꯊꯧꯖꯝꯕꯨ ꯃꯃꯤ ꯃꯄꯥꯎꯒꯤ ꯃꯥꯏꯀꯩꯗꯒꯤ ꯊꯥꯒꯠꯄ ꯑꯃꯗꯤ ꯅꯨꯡꯉꯥꯏꯕ ꯐꯣꯡꯗꯣꯛꯆꯕꯒ ꯂꯣꯏꯅꯅ ꯀꯔꯅꯖꯤꯠꯅ ꯇꯨꯡꯗ ꯇꯧꯔꯨ ꯇꯧꯔꯨ ꯊꯕꯛ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯅ ꯃꯃꯤ ꯃꯄꯥꯎꯒꯤ ꯃꯥꯏꯀꯩꯗꯒꯤ ꯍꯥꯏꯖꯔꯤ꯫ ꯁꯟꯁꯤꯜꯛ ꯃꯦꯒꯥ ꯃꯤꯁ ꯅꯣꯔꯠ ꯏꯁ 2026ꯀꯤ 22ꯔꯛ ꯁꯨꯕ ꯑꯦꯗꯤꯁꯟꯗ ꯃꯅꯤꯄꯨꯔꯗꯒꯤ ꯂꯩꯃꯄꯣꯛꯄꯝ ꯘꯅꯄ꯭ꯌꯥꯔꯤ ꯗꯦꯕꯤꯅ ꯇꯥꯏꯇꯜ ꯂꯧꯔꯛꯈꯤꯕꯒꯤ ꯃꯄꯥꯎ ꯑꯁꯤ ꯑꯃꯨꯛ ꯃꯌꯥꯝ ꯄꯨꯟꯅ ꯃꯤꯠꯌꯦꯡ ꯇꯥꯃꯤꯟꯅꯁꯤ꯫ ꯂꯩꯃꯄꯣꯛꯄꯝ ꯘꯅꯄ꯭ꯌꯥꯔꯤ ꯗꯦꯕꯤꯅ ꯁꯟꯁꯤꯜꯛ ꯃꯦꯒꯥ ꯃꯤꯁ ꯅꯣꯔꯠ ꯏꯁ 2026ꯀꯤ 22nd ꯏꯗꯤꯁꯟꯒꯤ ꯇꯥꯏꯇꯜ ꯂꯧꯔꯛꯂꯦ꯫ ꯁꯟꯁꯤꯜꯛ ꯃꯦꯒꯥ ꯃꯤꯁ ꯅꯣꯔꯠ ꯏꯁ 2026ꯀꯤ 22nd ꯏꯗꯤꯁꯟꯒꯤ ꯒ꯭ꯔꯥꯟ ꯐꯤꯅꯥꯂꯦ ꯑꯗꯨ ꯐꯦꯕ꯭ꯔꯨꯋꯥꯔꯤ 12ꯗ ꯑꯁꯥꯝꯒꯤ ꯒꯨꯋꯥꯍꯥꯇꯤꯗ ꯀꯟꯇꯦꯁꯇꯦꯟꯠ 20ꯅ ꯁꯔꯨꯛ ꯌꯥꯗꯨꯅ ꯄꯥꯡꯊꯣꯛꯈꯤꯕꯅꯤ꯫ ꯍꯥꯎꯔꯩꯕꯤ ꯑꯋꯥꯡ ꯂꯩꯀꯥꯏꯗꯒꯤ ꯂꯩꯃꯄꯣꯛꯄꯝ ꯘꯅꯄ꯭ꯌꯥꯔꯤ ꯗꯦꯕꯤ, Central Reserve Police Force personnel ꯂꯩꯃꯄꯣꯛꯄꯝ ꯁꯤꯇꯜꯖꯤꯠ ꯁꯤꯡꯍ ꯑꯃꯗꯤ ꯍꯣꯝ ꯃꯦꯀꯔ ꯑꯣꯏꯅꯥꯝ ꯄ꯭ꯔꯦꯃꯤꯂꯥ ꯆꯅꯨꯒꯤ ꯃꯆꯥꯅꯨꯄꯤꯅꯤ꯫ ꯍꯧꯖꯤꯛ ꯍꯧꯖꯤꯛ ꯂꯥꯡꯖꯤꯡ CRPF ꯀꯦꯝꯄꯁꯇ ꯂꯩꯔꯤꯕꯤ ꯘꯅꯄ꯭ꯌꯥꯔꯤ ꯄꯟꯖꯥꯕ ꯌꯨꯅꯤꯚꯔꯁꯤꯇꯤꯗ BA LLBꯒꯤ 8th semester ꯇꯝꯂꯤꯕꯤꯅꯤ꯫ ꯑꯦꯛꯁꯄꯤꯔꯤꯌꯦꯟꯁꯁꯦ ꯁꯤꯌꯔ ꯇꯧꯅꯤꯡꯉꯥꯏꯒꯤꯗꯤ ꯃꯌꯥꯝ ꯂꯩ, ꯑꯗꯨꯕꯨ ꯏꯆꯝ ꯆꯝꯅ ꯏꯇꯦꯟ ꯇꯦꯟꯅ ꯍꯥꯏꯖꯔꯕꯗ, it's a very challenging yet humble experience. ꯑꯩꯒꯤ ꯑꯣꯏꯅꯗꯤ ꯑꯩꯒꯤ ꯖꯔꯅꯤꯁꯦ ꯌꯥꯝ ꯋꯥꯅ ꯍꯧꯖꯔꯛꯑꯦ꯫ ꯄꯟꯖꯥꯕꯇ ꯂꯥꯏꯔꯤꯛ ꯇꯝꯖꯩ, ꯑꯗꯨꯗꯨꯅ ꯃꯅꯤꯄꯨꯔꯗ ꯊꯣꯛꯄꯒꯤ ꯃꯇꯝ ꯐꯪꯖꯗꯕꯒꯤ ꯄꯟꯖꯥꯕꯇ ꯀꯟꯅ ꯑꯣꯖꯥꯒ ꯑꯣꯟꯂꯥꯏꯟ ꯀꯣꯔꯁꯇ ꯇꯥꯟꯅꯗꯅ, ꯀꯣꯜ ꯇꯧꯖꯗꯅ, ꯖꯤꯝꯗ ꯆꯠꯆꯔꯒ ꯋꯥꯛ ꯄ꯭ꯔꯦꯛꯇꯤꯁ ꯇꯧꯖꯗꯅ, ꯏꯃꯥꯟꯅꯕꯤ ꯏꯃꯥꯟꯅꯕ ꯃꯌꯥꯝꯅ ꯚꯤꯗꯤꯑꯣ ꯁꯦꯝꯕꯗ ꯃꯇꯦꯡ ꯄꯥꯡꯖꯗꯅ, ꯌꯥꯝ ꯊꯤꯅ ꯍꯝꯕꯜ ꯑꯣꯏꯖꯈꯤꯀꯣ꯫ ꯑꯗꯨꯗꯒꯤꯗꯤ ꯑꯣꯖꯥ ꯒꯨꯔꯨ ꯀꯥꯎꯖꯔꯣꯏ ꯑꯩ꯫ ꯆꯦꯂꯦꯟꯖꯦꯁ ꯃꯌꯥꯝꯁꯦ ꯊꯦꯡꯅꯔꯁꯨ, I just focus on myself. ꯑꯩ ꯀꯝꯄꯤꯇꯤꯁꯟꯅꯦ ꯍꯥꯏꯕꯁꯦ ꯀꯝꯄꯤꯇꯤꯇꯤꯞ ꯑꯣꯏꯅ ꯆꯠꯆꯈꯤꯗꯦ꯫ ꯑꯩꯒꯤ ꯍꯝꯕꯜ ꯑꯣꯏꯅ, just be yourself, Ganapyari, you are not in comparison with anyone. ꯌꯥꯝꯅ ꯐꯖꯩ, ꯌꯥꯝꯅ ꯌꯨꯅꯤꯛ ꯑꯣꯏ꯫ ꯃꯣꯏ ꯄꯨꯝꯅꯃꯛ from eight state of North Eastꯇꯒꯤ ꯂꯥꯛꯄꯅꯦꯕꯀꯣ꯫ ꯑꯗꯨꯗ everyone is beautiful and unique in their own way. ꯑꯗꯨꯕꯨ ꯘꯅꯄ꯭ꯌꯥꯔꯤ, you are also unique. Believe in yourself ꯍꯥꯏꯅ ꯏꯁꯥꯅ ꯏꯁꯥꯗ ꯍꯟꯖꯟ ꯍꯟꯖꯟꯅ ꯇꯥꯛꯆꯈꯤꯕꯀꯣ꯫ ꯑꯗꯨꯗꯨꯒꯤ ꯑꯩꯅ ꯈ꯭ꯋꯥꯏꯗꯒꯤ ꯑꯦꯛꯁꯄꯤꯔꯤꯌꯦꯟꯁ ꯊꯦꯡꯅꯈꯤꯕ ꯖꯔꯅꯤꯁꯤꯗ ꯍꯥꯏꯌꯣ ꯍꯥꯏꯔꯗꯤ, ꯗ ꯁꯤꯁꯇꯔꯍꯨꯗ꯫ ꯅꯣꯔꯠ ꯏꯁ ꯃꯌꯥꯝꯁꯤꯗꯒꯤ ꯗꯤꯐ꯭ꯔꯦꯟ ꯗꯤꯐ꯭ꯔꯦꯟ ꯂꯥꯛꯑꯁꯨ, ꯑꯦꯠ the point ꯌꯥꯝꯅ ꯁꯤꯌꯔ ꯇꯧꯅꯈꯤꯕ, ꯅꯨꯡꯁꯤꯅꯈꯤꯕ, ꯑꯦꯟ ꯑꯩꯈꯣꯏꯒꯤ ꯑꯣꯔꯒꯅꯥꯏꯖꯔꯁꯤꯡꯅ ꯑꯩꯈꯣꯏꯗ ꯐꯦꯃꯤꯂꯤꯃꯛꯅꯦ ꯍꯥꯏꯅ ꯇ꯭ꯔꯤꯠ ꯇꯧꯕꯤꯈꯤꯕꯗꯣ ꯑꯩ ꯄꯨꯟꯁꯤꯒꯤ ꯀꯥꯎꯖꯔꯣꯏ꯫ ꯑꯗꯨ ꯃꯌꯥꯝꯗꯣ ꯄꯨꯔꯒ ꯑꯩꯅ ꯁ꯭ꯇꯦꯖꯇ ꯆꯠꯆꯈꯤꯕꯅꯦ ꯍꯥꯏꯅ ꯍꯥꯏꯖꯅꯤꯡꯉꯤ꯫ Well, thank you very much for giving me this opportunity to give credits to my mentors, especially ꯑꯩꯅ ꯑꯍꯥꯟꯕ ꯍꯥꯏꯖꯅꯤꯡꯕꯗ, I am so thankful to my mother and father and my family and my friends. ꯃꯤꯡ ꯑꯣꯏꯅ ꯄꯟꯖꯔꯕꯗ, ꯑꯩꯒꯤ ꯏꯃꯥꯒꯤ ꯏꯄꯥꯒꯤ ꯃꯃꯤꯡ ꯍꯥꯟꯅ ꯄꯟꯖꯔꯝꯒꯦ꯫ ꯑꯩꯒꯤ ꯄꯥꯕꯨꯡꯒꯤ ꯃꯃꯤꯡ ꯂꯩꯃꯄꯣꯛꯄꯝ ꯁꯤꯇꯜꯖꯤꯠ ꯁꯤꯡ, ꯑꯩꯒꯤ ꯏꯃꯥꯒꯤ ꯃꯃꯤꯡ ꯑꯣꯏꯅꯥꯝ ꯄ꯭ꯔꯦꯃꯤꯂꯥ ꯆꯅꯨ꯫ ꯑꯗꯨꯒꯤ ꯃꯇꯨꯡ ꯇꯥꯔꯛꯄꯗ ꯑꯩꯕꯨ ꯏꯈꯣꯡ ꯄꯥꯏꯅ, ꯏꯈꯨꯠ ꯄꯥꯏꯅ ꯇꯝꯕꯤꯈꯤꯕ ꯑꯩꯒꯤ ꯁꯥꯔ ꯔꯥꯀꯦꯁ ꯅꯣꯡꯃꯥꯏꯊꯦꯝ, ꯕꯣꯔꯟ ꯇꯨ ꯋꯥꯛ ꯍꯥꯏꯕꯗꯨꯗ ꯑꯩꯅ ꯆꯠꯆꯔꯒ ꯁꯥꯔꯅ ꯐꯖꯅ ꯇꯥꯛꯄꯤꯈꯤ꯫ ꯑꯗꯨꯒꯤ ꯃꯇꯨꯡ ꯇꯥꯔꯛꯄꯗ ꯑꯩꯁꯦ Q&Aꯁꯦ ꯌꯥꯝꯅ ꯄꯥꯈꯠꯆꯈꯤꯕ ꯍꯥꯏꯕ ꯑꯃ ꯑꯣꯏꯈꯤꯕꯀꯣ꯫ ꯋꯥ ꯉꯥꯡꯊꯣꯛꯄꯁꯦ ꯑꯩꯁꯦ ꯁꯣꯏꯈꯤꯗ꯭ꯔꯅꯦ, ꯐꯖꯔꯣꯏꯗ꯭ꯔꯅꯦ ꯍꯥꯏꯅ ꯄꯦꯖꯦꯟꯠꯀꯤ ꯐꯤꯜꯝꯁꯤꯗ ꯑꯩꯅ ꯈꯪꯖꯔꯤꯕꯁꯦ ꯑꯦꯛꯁꯄ꯭ꯔꯦꯁ ꯇꯧꯊꯣꯛꯄ ꯉꯝꯅꯕ ꯑꯩ ꯁꯥꯔ ꯒꯧꯔꯕ ꯁꯧꯒ꯭ꯔꯥꯛꯄꯝꯒꯤ English course and Q&A communication ꯌꯥꯎꯖꯈꯤ꯫ ꯑꯗꯨꯒꯤ ꯃꯇꯨꯡꯗ ꯆꯦ ꯗꯦꯅ꯭ꯌꯨꯕꯀꯤ ꯃꯅꯥꯛꯇ ꯆꯠꯆꯔꯒ ꯆꯦ ꯗꯦꯅ꯭ꯌꯨꯕꯅ ꯌꯥꯝꯅ ꯐꯖꯕ ꯂꯦꯁꯟ ꯄꯤꯕꯤꯔꯛꯈꯤꯕꯀꯣ꯫ ꯑꯗꯨꯒꯤ ꯂꯦꯁꯟꯗꯨꯅꯅꯦ ꯑꯩꯁꯦ ꯉꯁꯤ ꯁꯤꯗ ꯂꯦꯞꯄ ꯉꯝꯖꯕꯅꯦ ꯍꯥꯏꯖꯒꯦꯕ꯫ Without the lesson, no matter how much I prepare, ꯑꯩꯅ ꯐꯅꯌꯥꯝ ꯄ꯭ꯔꯤꯄꯦꯌꯔ ꯇꯧꯖꯔꯛꯑꯁꯨꯅꯦ, ꯑꯗꯨꯒꯤ ꯆꯦ ꯗꯦꯅ꯭ꯌꯨꯕꯅ ꯂꯦꯁꯟꯗꯣ ꯄꯤꯕꯤꯔꯝꯗ꯭ꯔꯗꯤ, ꯇꯥꯛꯄꯤꯔꯝꯗ꯭ꯔꯗꯤ, ꯑꯩ ꯉꯁꯤ ꯁꯤꯒꯤ ꯀ꯭ꯔꯥꯎꯟ, ꯁꯤꯒꯤ ꯁꯦꯁꯁꯦ ꯎꯞꯄꯒ ꯂꯥꯛꯆꯕ ꯉꯝꯖꯔꯣꯏ꯫ ꯑꯗꯨꯗꯨꯒ how can I forget ma'am Kavita? ꯃꯦꯝ ꯀꯕꯤꯇꯥꯅ ꯀꯣꯏꯆꯦꯟ ꯀꯣꯏꯆꯦꯟ ꯆꯦꯟꯕꯤꯗꯅ, ꯌꯦꯡꯁꯤꯟꯕꯤꯗꯅ, "ꯑꯦ, ꯅꯣꯏ ꯁꯨꯃꯥꯏ ꯁꯨꯃꯥꯏꯅ ꯇꯧ, ꯁꯨꯃꯥꯏ ꯁꯨꯃꯥꯏꯅ ꯇꯧ" ꯍꯥꯏꯅ ꯌꯥꯝꯅ ꯅꯨꯡꯁꯤ ꯆꯥꯟꯅꯅ ꯇꯧꯕꯤꯈꯤ꯫ ꯑꯗꯨꯗꯨꯒ I really want to mention a friend of mine, ꯗꯥ ꯄ꯭ꯔꯁꯥꯟꯠ ꯍꯥꯏꯅ꯫ ꯃꯥꯒꯤ ꯃꯃꯤꯡꯁꯦ ꯑꯩꯅ ꯈꯤꯇꯪꯗ ꯑꯣꯏꯔꯁꯨ ꯄꯜꯍꯧꯒꯦ ꯍꯥꯏꯅ ꯄꯟꯖꯔꯛꯄꯅꯦ꯫ ꯃꯥꯅ ꯑꯩꯒꯤ Q&A communication, confidence build up ꯇꯧꯕꯗ ꯌꯥꯝꯅ ꯃꯇꯦꯡ ꯄꯥꯡꯈꯤ꯫ And I would also like to thank Abhijit sir, Aman sir for helping us out and for seeing this light. ꯑꯩꯉꯣꯟꯗ ꯀꯩꯅꯣꯝꯃ ꯎꯕꯤꯕꯤꯕꯒꯤ ꯌꯥꯝꯅ ꯊꯥꯒꯠꯆꯕ ꯐꯣꯡꯗꯣꯛꯆꯔꯤ꯫ ꯂꯩꯃꯄꯣꯛꯄꯝ ꯘꯅꯄ꯭ꯌꯥꯔꯤꯕꯨꯁꯨ ꯃꯃꯤ ꯃꯄꯥꯎꯒꯤ ꯃꯥꯏꯀꯩꯗꯒꯤ ꯊꯥꯒꯠꯄ ꯑꯃꯗꯤ ꯅꯨꯡꯉꯥꯏꯕ ꯐꯣꯡꯗꯣꯛꯆꯔꯤ꯫ ꯂꯣꯏꯅꯅ ꯃꯈꯥ ꯇꯥꯅ ꯇꯣꯉꯥꯟ ꯇꯣꯉꯥꯟꯕ ꯕ꯭ꯌꯨꯇꯤ ꯄꯦꯖꯦꯟꯠ ꯀꯌꯥꯗꯁꯨ ꯁꯔꯨꯛ ꯌꯥꯗꯨꯅ ꯃꯅꯤꯄꯨꯔꯒꯤ ꯃꯤꯡꯆꯠ ꯄꯨꯔꯛꯄ ꯉꯝꯕ ꯑꯣꯏꯕꯤꯌꯨ ꯍꯥꯏꯖꯔꯤ꯫ ꯌꯪ ꯐꯤꯂꯝ ꯄ꯭ꯔꯗꯛꯁꯟꯒꯤ ꯕꯦꯅꯔ ꯃꯈꯥꯗ ꯑꯣꯂꯦꯟꯗꯔ ꯄ꯭ꯔꯗꯛꯁꯟ ꯍꯥꯎꯁꯅ ꯈꯨꯗꯣꯜ ꯇꯝꯕ ꯂꯨꯍꯣꯡꯕ ꯍꯥꯏꯅ ꯃꯤꯡꯊꯣꯟꯕ ꯃꯅꯤꯄꯨꯔꯤ ꯐꯤꯆꯔ ꯐꯤꯂꯝꯒꯤ ꯌꯥꯏꯐ ꯊꯧꯅꯤ ꯊꯧꯔꯝ ꯂꯝꯐꯦꯜ ꯁꯅꯥ ꯀꯩꯊꯦꯜꯗ ꯂꯩꯕ ꯇꯥꯟꯊꯥ ꯄꯣꯂꯤꯁ ꯁꯤꯅꯦꯃꯥꯗ ꯄꯥꯡꯊꯣꯛꯈꯤꯕꯒꯤ ꯃꯄꯥꯎ ꯑꯁꯤ ꯑꯃꯨꯛ ꯃꯌꯥꯝ ꯄꯨꯟꯅ ꯃꯤꯠꯌꯦꯡ ꯇꯥꯃꯤꯟꯅꯁꯤ꯫ ꯌꯪ ꯐꯤꯜꯝ ꯄ꯭ꯔꯗꯛꯁꯟꯒꯤ ꯕꯦꯅꯔ ꯃꯈꯥꯗ ꯑꯣꯂꯦꯟꯗꯔ ꯄ꯭ꯔꯗꯛꯁꯟ ꯍꯥꯎꯁꯅ ꯈꯨꯗꯣꯜ ꯇꯝꯕ ꯂꯨꯍꯣꯡꯕ ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝꯒꯤ ꯌꯥꯏꯐ ꯊꯧꯅꯤ ꯊꯧꯔꯝ ꯄꯥꯡꯊꯣꯛꯈ꯭ꯔꯦ꯫ ꯍꯩꯕꯣꯛ ꯅꯤꯡꯊꯧ ꯑꯃꯗꯤ ꯍꯩꯕꯣꯛ ꯂꯩꯃꯗ ꯗꯦꯗꯤꯀꯦꯠ ꯇꯧꯕ ꯄ꯭ꯔꯥꯏꯝ ꯂꯤꯒꯦꯜꯒ ꯄꯥꯔꯠꯅꯔꯁꯤꯞ ꯑꯣꯏꯗꯨꯅ ꯏꯔꯦꯡꯕꯝ ꯕꯁꯟꯇ ꯑꯦꯂꯤꯌꯥꯁ ꯕꯦꯅꯥꯎꯅ ꯄꯨꯊꯣꯛꯄ ꯂꯨꯍꯣꯡꯕ ꯍꯥꯏꯔꯤꯕ ꯃꯅꯤꯄꯨꯔꯤ ꯐꯤꯆꯔ ꯐꯤꯜꯝꯒꯤ ꯌꯥꯏꯐ ꯊꯧꯅꯤ ꯊꯧꯔꯝ ꯑꯗꯨ ꯂꯝꯐꯦꯜ ꯁꯅꯥ ꯀꯩꯊꯦꯜꯗ ꯂꯩꯕ ꯇꯥꯟꯊꯥ ꯄꯣꯂꯤꯁ ꯁꯤꯅꯦꯃꯥꯗ ꯄꯥꯡꯊꯣꯛꯈꯤꯕꯅꯤ꯫ ꯊꯧꯔꯝ ꯑꯗꯨꯗ ꯋꯥꯡꯒꯣꯏ ꯀꯣꯟꯁꯇꯤꯇ꯭ꯋꯦꯟꯁꯤꯒꯤ ꯍꯥꯟꯅꯒꯤ MLA ꯑꯣꯏꯔꯝꯕ ꯑꯣꯏꯅꯥꯝ ꯂꯨꯈꯣꯏꯁꯤꯡ, ꯐꯤꯜꯝ ꯐꯣꯔꯝ ꯃꯅꯤꯄꯨꯔꯒꯤ ꯐꯣꯔꯃꯔ ꯆꯦꯌꯔꯃꯦꯟ ꯂꯥꯏꯃꯌꯨꯝ ꯁꯨꯔꯖꯀꯥꯟꯇ ꯁꯔꯃ ꯑꯃꯗꯤ ꯁꯤꯅꯤ ꯗꯤꯔꯦꯛꯇꯔ ꯒꯤꯜ ꯃꯅꯤꯄꯨꯔꯒꯤ ꯄ꯭ꯔꯁꯤꯗꯦꯟꯠ ꯇꯦꯖ ꯈꯦꯇ꯭ꯔꯤꯅ ꯁꯔꯨꯛ ꯌꯥꯈꯤ꯫ ꯂꯨꯍꯣꯡꯕ ꯍꯥꯏꯔꯤꯕ ꯃꯅꯤꯄꯨꯔꯤ ꯐꯤꯆꯔ ꯐꯤꯜꯝ ꯑꯁꯤꯒꯤ ꯁ꯭ꯇꯣꯔꯤ ꯑꯃꯗꯤ ꯁ꯭ꯀ꯭ꯔꯤꯟ ꯄ꯭ꯂꯦ ꯄ꯭ꯔꯤꯇꯤ ꯏꯔꯦꯡꯕꯝ ꯑꯃꯗꯤ ꯗꯤꯔꯦꯛꯇꯔ ꯊꯣꯏꯕ ꯁꯣꯏꯕꯝ ꯑꯣꯏꯔꯤ꯫ ꯐꯤꯜꯝ ꯑꯁꯤꯗ ꯖꯦꯝꯁ ꯁꯥꯏꯈꯣꯝ, ꯁꯨꯁꯃꯤꯇꯥ ꯃꯪꯁꯥꯇꯥꯕꯝ, ꯇꯦꯇꯦ ꯁꯥꯄꯝ, ꯀꯤꯁꯟ ꯆꯤꯉꯥꯝꯕꯝ, ꯅꯤꯡꯊꯧꯖꯥ ꯖꯦ ꯕꯤꯗ꯭ꯌꯥ, ꯑꯥꯔ.ꯀꯦ. ꯍꯦꯃꯥꯕꯇꯤ, ꯄ꯭ꯔꯤꯌꯣ ꯒꯣꯄꯥꯜ, ꯄꯨꯔꯅꯦꯁꯣꯔꯤ, ꯁꯨꯔꯕꯂꯥ, ꯔꯦꯕꯤꯖꯤꯇꯥ, ꯃꯅꯤꯁꯥ, ꯑꯦꯂꯤꯅꯥ ꯑꯉꯣꯝ, ꯇꯥꯇꯣꯟ ꯑꯃꯗꯤ ꯔꯣꯖꯤꯅ ꯇꯣꯉꯥꯟ ꯇꯣꯉꯥꯟꯕ ꯁꯛꯇꯝꯁꯤꯡ ꯂꯥꯡꯒꯗꯧꯔꯤ꯫ ꯐꯤꯜꯝ ꯑꯁꯤꯒꯤ ꯃ꯭ꯌꯨꯖꯤꯛ ꯗꯤꯔꯦꯛꯇꯔꯅ ꯗꯤꯞ ꯁꯤꯟꯍꯥ, ꯑꯦꯁꯤꯁꯇꯦꯟꯠ ꯗꯤꯔꯦꯛꯇꯔꯅ ꯀꯔꯖꯤꯠ ꯁꯒꯣꯜꯁꯦꯝ, ꯁꯤꯅꯦꯃꯥꯇꯣꯒ꯭ꯔꯥꯐꯤ ꯑꯃꯗꯤ ꯏꯗꯤꯇꯔꯅ ꯔꯦꯒꯥꯟ ꯀꯦ.ꯑꯩꯆ.ꯅ ꯑꯣꯏꯔꯤ꯫ ꯂꯨꯍꯣꯡꯕ ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯑꯁꯤ ꯑꯁꯣꯏ ꯑꯉꯥꯝ ꯑꯃꯗꯤ ꯑꯄꯟꯕ ꯑꯃꯠꯇ ꯂꯩꯇꯅ ꯑꯊꯨꯕ ꯃꯇꯝꯗ ꯄ꯭ꯔꯗꯛꯁꯟꯒꯤ ꯊꯕꯛ ꯊꯧꯔꯝ ꯄꯨꯝꯅꯃꯛ ꯂꯣꯏꯁꯤꯟꯗꯨꯅ ꯃꯥꯏ ꯄꯥꯛꯅ ꯃꯤꯌꯥꯝꯗ ꯈꯨꯗꯣꯜ ꯇꯝꯕ ꯉꯝꯕ ꯑꯣꯏꯕꯤꯌꯨ ꯍꯥꯏꯅ ꯃꯃꯤ ꯃꯄꯥꯎꯒꯤ ꯃꯥꯏꯀꯩꯗꯒꯤ ꯌꯥꯏꯐ ꯄꯥꯎꯖꯦꯜ ꯄꯤꯖꯔꯤ꯫ ꯃꯇꯥꯡ ꯁ꯭ꯋꯥꯏꯗ ꯌꯥꯝꯅ ꯇꯦꯟꯕ ꯕ꯭ꯔꯦꯛ ꯑꯃꯇꯪ ꯂꯧꯖꯒꯦ꯫ ꯈꯣꯡꯂꯩ ꯌꯥꯡꯅ ꯍꯟꯖꯔꯛꯀꯦ꯫ ꯏꯝꯄꯦꯛ ꯇꯤꯚꯤꯕꯨ ꯃꯤꯠꯌꯦꯡ ꯇꯥꯗꯨꯅ ꯂꯩꯕꯤꯌꯨ꯫ ꯑꯩ ꯃꯍꯥꯄꯥꯄꯤ! ꯌꯥ, ꯃꯤ ꯃꯁꯛ ꯈꯪꯗꯕ ꯁꯥꯔꯗꯅ ꯅꯣꯏ ꯄꯨꯝꯅꯃꯛ ꯏꯁꯤꯡ ꯃꯅꯨꯡꯁꯤꯗ ꯄꯨꯂꯞ ꯅꯝꯁꯤꯜꯂꯨꯔꯥ? ꯍꯥ? ꯄꯨꯂꯞ ꯅꯝꯁꯤꯜꯂꯨꯔꯣ? ꯏꯕꯨꯡꯉꯣ ꯌꯥꯏꯃꯅꯤꯗ ꯁꯤꯗꯤ꯫ ꯃꯍꯥꯚꯥꯔꯠꯀꯤ ꯋꯥꯔꯤ ꯄꯔꯤꯡꯗꯒꯤ ꯃꯤꯌꯥꯝꯅ ꯑꯣꯗꯤꯑꯣ ꯀꯦꯁꯦꯠ ꯑꯣꯏꯅ ꯊꯣꯏꯅ ꯍꯦꯟꯅ ꯇꯥꯟꯅꯈ꯭ꯔꯕ ꯏꯝꯄꯦꯛ ꯏꯟꯇꯔꯇꯦꯟꯃꯦꯟꯠ ꯆꯦꯅꯦꯜꯅ ꯄꯨꯗꯨꯅ ꯂꯥꯛꯆꯔꯤ꯫ ꯖꯒꯠ ꯑꯁꯤꯅ ꯀꯨꯟꯇꯤꯒꯤ ꯃꯇꯤꯛ ꯃꯒꯨꯟ ꯈꯪꯅꯅꯕ ꯊꯑꯣꯏꯅ ꯁꯤꯟꯕ ꯑꯣꯏꯕ ꯇꯥꯏ꯫ ꯑꯔꯩꯕ ꯄꯣꯠ ꯍꯥꯞꯀꯣ ꯍꯥꯏꯕ ꯌꯨꯝꯕꯨꯒꯤ ꯕꯥꯏꯛ ꯑꯗꯨ ꯇꯥꯖꯔꯕꯅꯤꯅ ꯏꯃꯨꯡꯗꯨꯗ ꯂꯩꯔꯝꯕ ꯄꯣꯠ ꯆꯩ ꯃꯈꯩ ꯂꯣꯏꯅ ꯂꯧꯕꯗꯤ ꯌꯥꯔꯕꯅꯤ꯫ ꯑꯗꯨꯃꯛꯄꯨ ꯃꯗꯨꯁꯨ ꯅꯆꯥꯅ ꯇꯧꯖꯔꯝꯗꯦ, ꯍꯩꯄꯜ ꯏꯕꯨꯡꯉꯣ꯫ ꯚꯤꯝꯅ ꯀꯅꯥꯅ ꯁꯥꯔꯤꯕ, ꯀꯨꯟꯇꯤꯅ ꯀꯅꯥꯅ ꯁꯥꯔꯤꯕ, ꯑꯔꯖꯨꯟ ꯁꯥꯔꯤꯕꯁꯤꯅ ꯀꯅꯥꯕꯨ ꯑꯣꯏꯔꯤꯒꯕ ꯄꯨꯝꯅꯃꯛ ꯃꯤꯠꯃꯥꯡꯗ ꯊꯝꯗꯨꯅ ꯑꯅꯧꯕ ꯃꯍꯥꯎ ꯑꯃ ꯈꯨꯗꯣꯜ ꯇꯝꯖꯒꯗꯕꯅꯤ꯫ ꯈꯨꯠꯅ ꯄꯥꯏꯖꯔꯤꯕ ꯆꯦꯡ ꯈꯨꯕꯥꯝ ꯑꯁꯦ ꯄ꯭ꯔꯤꯊꯤ ꯃꯥꯇꯥ ꯏꯃꯥ ꯏꯕꯦꯝꯃꯒꯤ ꯊꯛꯇ ꯆꯥꯏꯊꯣꯛꯆꯒꯦ꯫ ꯌꯦꯡꯉꯣ, ꯅꯪꯒꯤ ꯅꯃꯥꯡꯗ ꯚꯒꯕꯥꯟꯅ ꯐꯗꯤꯒꯣꯝ ꯄꯥꯝꯕꯤꯒꯤ ꯃꯁꯛ ꯑꯣꯏꯅ ꯂꯦꯞꯂꯔꯦ꯫ ꯅꯃꯤꯠ ꯄꯥꯡꯊꯣꯛꯂꯣ ꯀꯨꯟꯇꯤ꯫ ꯌꯦꯡꯉꯣ, ꯌꯦꯡꯉꯣ ꯀꯨꯟꯇꯤ꯫ ꯁꯣꯏꯗꯅꯃꯛ ꯃꯤꯠꯌꯦꯡ ꯇꯥꯕꯤꯌꯨ ꯏꯝꯄꯦꯛ ꯏꯟꯇꯔꯇꯦꯟꯃꯦꯟꯠ ꯆꯦꯅꯦꯜꯗ ꯃꯍꯥꯚꯥꯔꯠꯀꯤ ꯋꯥꯔꯤ ꯄꯔꯤꯡ꯫ Welcome bake. ꯑꯗꯣꯝꯅ ꯃꯤꯠꯌꯦꯡ ꯇꯥꯕꯤꯔꯤꯕ ꯑꯁꯤ ꯏꯝꯄꯦꯛ ꯇꯤꯚꯤꯗ ꯁꯟꯗꯣꯛꯆꯔꯤꯕ ꯃꯃꯤ ꯃꯄꯥꯎꯒꯤ 165ꯔꯛꯁꯨꯕ ꯑꯦꯄꯤꯁꯣꯗꯅꯤ꯫ ꯕ꯭ꯔꯦꯛꯀꯤ ꯃꯇꯨꯡꯗ ꯄꯨꯖꯔꯛꯂꯤꯕ ꯃꯄꯥꯎ ꯑꯁꯤꯅ ꯈꯨꯟꯗꯣꯡꯕꯝ ꯕꯣꯖꯦꯟꯗ꯭ꯔꯣ ꯀꯜꯆꯔꯦꯜ ꯇ꯭ꯔꯁꯅ ꯁꯤꯟꯗꯨꯅ ꯄꯥꯡꯊꯣꯛꯈꯤꯕ ꯇꯔꯦꯠꯂꯛꯁꯨꯕ ꯈꯨꯟꯗꯣꯡꯕꯝ ꯕꯣꯖꯦꯟꯗ꯭ꯔꯣ ꯊꯤꯌꯦꯇꯔ ꯐꯦꯁꯇꯤꯚꯦꯜꯒꯤ ꯄꯣꯁ ꯐꯦꯁꯇꯤꯚꯦꯜ ꯏꯟꯇꯔꯦꯛꯁꯟ ꯁꯦꯁꯟ ꯄꯦꯂꯦꯁ ꯀꯝꯄꯥꯎꯟꯗ ꯂꯩꯕ ꯀꯦꯁꯇꯜ ꯍꯣꯇꯦꯜꯗ ꯄꯥꯡꯊꯣꯛꯈꯤꯕꯒꯤ ꯃꯄꯥꯎ ꯑꯁꯤ ꯑꯃꯨꯛ ꯃꯌꯥꯝ ꯄꯨꯟꯅ ꯃꯤꯠꯌꯦꯡ ꯇꯥꯃꯤꯟꯅꯁꯤ꯫ ꯇꯔꯦꯠꯂꯛꯁꯨꯕ ꯈꯨꯟꯗꯣꯡꯕꯝ ꯕ꯭ꯔꯣꯖꯦꯟꯗ꯭ꯔꯣ ꯊꯤꯌꯦꯇꯔ ꯐꯦꯁꯇꯤꯚꯦꯜꯒꯤ ꯄꯣꯁ ꯐꯦꯁꯇꯤꯚꯦꯜ ꯏꯟꯇꯔꯦꯛꯁꯟ ꯁꯦꯁꯟ ꯄꯦꯂꯦꯁ ꯀꯝꯄꯥꯎꯟꯗ ꯂꯩꯕ ꯀꯦꯁꯇꯜ ꯍꯣꯇꯦꯜꯗ ꯄꯥꯡꯊꯣꯛꯈ꯭ꯔꯦ꯫ ꯈꯨꯟꯗꯣꯡꯕꯝ ꯕ꯭ꯔꯣꯖꯦꯟꯗ꯭ꯔꯣ ꯀꯜꯆꯔꯦꯜ ꯇ꯭ꯔꯁꯅ ꯁꯤꯟꯗꯨꯅ ꯄꯥꯡꯊꯣꯛꯈꯤꯕ ꯊꯧꯔꯝ ꯑꯗꯨꯗ ꯁꯔꯨꯛ ꯌꯥꯈꯤꯕ ꯐꯦꯁꯇꯤꯚꯦꯜ ꯑꯁꯤꯒꯤ ꯆꯤꯌꯔꯃꯦꯟ ꯔꯤꯇꯥꯌꯔ IAS doctor R.K. ꯅꯤꯃꯥꯏꯅ ꯆꯍꯤ ꯑꯁꯤꯒꯤ ꯖꯅꯋꯥꯔꯤ 18ꯗꯒꯤ 21 ꯐꯥꯎꯕ ꯅꯨꯃꯤꯠ 4ꯅꯤ ꯆꯨꯞꯅ ꯆꯠꯊꯈꯤꯕ ꯐꯦꯁꯇꯤꯚꯦꯜ ꯑꯁꯤꯗ ꯁꯔꯨꯛ ꯌꯥꯈꯤꯕ ꯊꯤꯌꯦꯇꯔ ꯒ꯭ꯔꯨꯞꯁꯤꯡꯅ ꯀꯠꯊꯣꯛꯄꯒ ꯂꯣꯏꯅꯅ ꯁꯥꯟꯅꯈꯤꯕ ꯄ꯭ꯂꯦꯁꯤꯡꯅ ꯑꯏꯕꯁꯤꯡꯒꯤ ꯄꯨꯛꯅꯤꯡ ꯄꯦꯟꯕ ꯑꯣꯏꯈꯤ ꯍꯥꯏꯅ ꯁꯤꯡꯊꯥꯈꯤ꯫ ꯐꯦꯁꯇꯤꯚꯦꯜ ꯑꯁꯤꯗ ꯁꯛꯅꯥꯏꯔꯕ ꯑꯏꯕ ꯈꯨꯟꯗꯣꯡꯕꯝ ꯕ꯭ꯔꯣꯖꯦꯟꯗ꯭ꯔꯣꯅ ꯏꯔꯝꯕ ꯃꯌꯦꯛꯇ ꯌꯨꯝꯐꯝ ꯑꯣꯏꯕ ꯆꯥꯝꯃꯔꯛ ꯍꯟꯅ ꯄꯣꯛꯅꯤꯡꯏ, The Case is Dismissed, ꯕꯣꯔ ꯏꯟꯇꯔꯚ꯭ꯌꯨ ꯑꯃꯗꯤ ꯀꯩꯁꯨꯝꯁꯪꯗ ꯔꯥꯙꯥ ꯍꯥꯏꯔꯤꯕ ꯄ꯭ꯂꯦꯁꯤꯡ ꯑꯁꯤ ꯎꯠꯈꯤ꯫ ꯊꯧꯔꯝ ꯑꯗꯨꯗ ꯁꯛꯅꯥꯏꯔꯕ ꯊꯤꯌꯦꯇꯔ ꯗꯤꯔꯦꯛꯇꯔꯁꯤꯡ, ꯀ꯭ꯔꯤꯇꯤꯛꯁꯤꯡ, ꯁꯛꯅꯥꯏꯔꯕ ꯑꯏꯕꯁꯤꯡ ꯑꯃꯗꯤ ꯑꯥꯔꯇꯤꯁ ꯀꯌꯥꯅ ꯁꯔꯨꯛ ꯌꯥꯈꯤ꯫ ꯀꯣꯃꯦꯗꯤꯒꯤ ꯑꯣꯏꯕ ꯕꯣꯔ ꯏꯟꯇꯔꯚ꯭ꯌꯨꯁꯤꯡ ꯂꯩꯔꯤꯕ ꯐꯦꯃꯤꯅꯤꯁꯀꯤ ꯑꯦꯂꯤꯃꯦꯟꯠꯁ, ꯃꯨꯚꯃꯦꯟꯠ, ꯀꯤꯁꯣꯔꯖꯤꯠꯀꯤ ꯑꯩꯈꯣꯏꯒꯤ ꯄ꯭ꯂꯦꯗ ꯃꯕꯣꯛ ꯏꯟꯇꯔꯦꯛ ꯇꯧꯕ ꯀꯥꯟꯗ ꯅꯨꯄꯤ ꯅꯠꯇꯅ ꯊꯣꯛꯂꯛꯇꯕ ꯁꯣꯁꯥꯏꯇꯤꯅꯤ ꯑꯩꯈꯣꯏꯒꯤꯁꯦ, ꯅꯨꯄꯥ ꯑꯝꯇ ꯀꯣꯏꯁꯟ ꯍꯪꯉꯛꯇꯕꯅꯤ꯫ ꯁꯤꯗꯩꯁꯤꯗ ꯔꯤꯇꯥꯒꯤ ꯄ꯭ꯂꯦꯁꯤꯗ ꯌꯥꯝꯅ ꯁꯇꯜ ꯑꯣꯏꯅ ꯃꯥꯒꯤ ꯐꯦꯃꯤꯅꯤꯁꯀꯤ ꯑꯦꯂꯤꯃꯦꯟꯠꯁꯤ ꯎꯠꯂꯛꯄꯗꯣ, ꯃꯗꯨꯃꯗꯤ ꯑꯩꯅ ꯌꯥꯝ ꯀꯟꯅ ꯑꯦꯄ꯭ꯔꯤꯁꯤꯌꯦꯠ ꯇꯧꯖꯩ ꯍꯥꯏꯖꯔꯒ, ꯉꯁꯤ ꯂꯦꯡꯁꯤꯟꯕꯤꯔꯤꯕ ꯑꯩꯈꯣꯏ ꯗꯥꯏꯔꯦꯛꯇꯔ ꯃꯔꯤ, ꯃꯃꯥꯡꯗ ꯂꯦꯡꯁꯤꯟꯕꯤꯔꯤꯕ ꯑꯩꯈꯣꯏ ꯊꯤꯌꯦꯇꯔꯕꯨ ꯅꯨꯡꯁꯤꯕꯤꯕ, ꯊꯤꯌꯦꯇꯔꯗ ꯏꯟꯚꯣꯜꯚ ꯇꯧꯕꯤꯕ ꯄꯨꯝꯅꯃꯛꯄꯨ ꯊꯥꯒꯠꯆꯔꯤ ꯑꯃꯁꯨꯡ ꯂꯣꯏꯁꯤꯜꯂꯛꯄꯗ ꯃꯌꯥꯝꯕꯨ ꯈꯨꯔꯨꯝꯖꯔꯤ꯫ ꯊꯤꯌꯦꯇꯔ ꯆꯥꯎꯈꯠꯍꯟꯕ ꯑꯃꯗꯤ ꯍꯤꯡꯒꯠꯍꯟꯕꯗ ꯑꯁꯤꯒꯨꯝꯕ ꯊꯤꯌꯦꯇꯔ ꯐꯦꯁꯇꯤꯚꯦꯜ ꯀꯌꯥ ꯑꯁꯤꯅ ꯑꯆꯧꯕ ꯊꯧꯗꯥꯡ ꯂꯧꯔꯤ꯫ ꯃꯈꯥ ꯇꯥꯅꯁꯨ ꯇꯣꯉꯥꯟ ꯇꯣꯉꯥꯟꯕ ꯊꯤꯌꯦꯇꯔ ꯐꯦꯁꯇꯤꯚꯦꯜ ꯀꯌꯥ ꯃꯄꯨꯡ ꯐꯥꯅ ꯁꯤꯟꯕ ꯉꯝꯕ ꯑꯣꯏꯕꯤꯌꯨ ꯍꯥꯏꯕ ꯄꯥꯎꯖꯦꯜ ꯑꯁꯤ ꯃꯃꯤ ꯃꯄꯥꯎꯒꯤ ꯃꯥꯏꯀꯩꯗꯒꯤ ꯄꯤꯖꯔꯤ꯫ ꯑꯥꯔꯠ ꯑꯦꯟ ꯀꯜꯆꯔ ꯑꯃꯁꯨꯡ ꯃꯁꯤꯒ ꯃꯔꯤ ꯂꯩꯅꯕ ꯍꯤꯔꯝꯁꯤꯡꯗ ꯁꯛꯅꯥꯏꯔꯕ ꯃꯤꯑꯣꯏ ꯀꯌꯥꯅ ꯁꯔꯨꯛ ꯌꯥꯗꯨꯅ ꯄꯥꯡꯊꯣꯛꯈꯤꯕ 16ꯁꯨꯕ ꯇꯥꯜ ꯐꯥꯡꯅꯕ ꯑꯃꯁꯨꯡ North Eastern Dance and Drama Academyꯒꯤ ꯑꯅꯧꯕ ꯄ꯭ꯔꯗꯛꯁꯟ ꯗꯦꯈꯣ ꯒꯨꯔꯥ ꯕꯔꯃꯥ ꯇꯥꯜ ꯎꯠꯈꯤꯕꯒꯤ ꯃꯄꯥꯎ ꯑꯁꯤ ꯑꯃꯨꯛ ꯃꯌꯥꯝ ꯄꯨꯟꯅ ꯃꯤꯠꯌꯦꯡ ꯇꯥꯃꯤꯟꯅꯁꯤ꯫ 16ꯁꯨꯕ ꯇꯥꯜ ꯐꯥꯡꯅꯕ ꯑꯃꯁꯨꯡ North Eastern Dance and Drama Academyꯒꯤ ꯑꯅꯧꯕ ꯄ꯭ꯔꯗꯛꯁꯟ ꯗꯦꯈꯨꯒꯨꯔꯥ ꯚꯔꯃ ꯇꯥꯜꯒꯤ ꯊꯧꯔꯝ ꯄꯥꯡꯊꯣꯛꯈ꯭ꯔꯦ꯫ ꯊꯧꯔꯝ ꯑꯗꯨ North Eastern Dance and Drama Academyꯅ ꯁꯤꯟꯗꯨꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯃꯣꯏꯔꯥꯡꯀꯝꯄꯨ ꯁꯖꯤꯕ ꯀꯝꯃꯨꯅꯤꯇꯤ ꯍꯣꯜꯗ ꯄꯥꯡꯊꯣꯛꯈꯤꯕꯅꯤ꯫ ꯑꯥꯔꯠ ꯑꯦꯟ ꯀꯜꯆꯔ ꯑꯃꯁꯨꯡ ꯃꯁꯤꯒ ꯃꯔꯤ ꯂꯩꯅꯕ ꯍꯤꯔꯝꯁꯤꯡꯗ ꯁꯛꯅꯥꯏꯔꯕ ꯃꯤꯑꯣꯏ ꯀꯌꯥꯅ ꯁꯔꯨꯛ ꯌꯥꯈꯤꯕ ꯊꯧꯔꯝ ꯑꯗꯨꯗ ꯑꯦꯀꯥꯗꯃꯤ ꯑꯁꯤꯒꯤ ꯑꯅꯧꯕ ꯄ꯭ꯔꯗꯛꯁꯟ ꯗꯦꯈꯨꯒꯨꯔꯥ ꯚꯔꯃ ꯇꯥꯜ ꯌꯥꯎꯅ ꯑꯥꯔꯠ ꯑꯦꯟ ꯀꯜꯆꯔꯒ ꯃꯔꯤ ꯂꯩꯅꯕ ꯑꯇꯩ ꯊꯧꯔꯝ ꯀꯌꯥꯁꯨ ꯎꯠꯈꯤ꯫ ꯃꯈꯥ ꯇꯥꯅꯁꯨ 16ꯁꯨꯕ ꯇꯥꯜ ꯐꯥꯡꯅꯕ ꯑꯃꯁꯨꯡ North Eastern Dance and Drama Academyꯒꯤ ꯇꯣꯉꯥꯟ ꯇꯣꯉꯥꯟꯕ ꯑꯅꯧꯕ ꯄ꯭ꯔꯗꯛꯁꯟ ꯀꯌꯥ ꯃꯥꯏ ꯄꯥꯛꯅ ꯄꯨꯊꯣꯛꯄꯤꯔꯛꯈꯣ ꯍꯥꯏꯕ ꯋꯥꯐꯝ ꯃꯃꯤ ꯃꯄꯥꯎꯒꯤ ꯃꯥꯏꯀꯩꯗꯒꯤ ꯊꯝꯖꯔꯤ꯫ ꯑꯔꯣꯏꯕꯗ ꯄꯨꯖꯔꯛꯂꯤꯕ ꯃꯄꯥꯎ ꯑꯁꯤꯅ 12ꯔꯛꯁꯨꯕ Festival of Folk Narrative Arts ꯑꯃꯗꯤ ꯀꯪꯂꯥ ꯊꯤꯌꯦꯇꯔ ꯃꯦꯔꯥꯊꯣꯟ 2026ꯇ ꯇꯣꯉꯥꯟ ꯇꯣꯉꯥꯟꯕ ꯃꯅꯥ ꯀꯌꯥ ꯐꯪꯂꯛꯈ꯭ꯔꯕ ꯐꯝꯕꯥꯛ ꯁꯛꯇꯝ ꯂꯥꯡꯕ ꯂꯤꯄꯨꯟ ꯐꯁꯥꯜ ꯀꯩꯅꯧꯒꯤ ꯑꯥꯔꯇꯤꯁꯁꯤꯡ ꯇꯔꯥꯝꯅ ꯑꯣꯛꯈꯤꯕꯒꯤ ꯃꯄꯥꯎ ꯑꯁꯤ ꯑꯃꯨꯛ ꯃꯌꯥꯝ ꯄꯨꯟꯅ ꯃꯤꯠꯌꯦꯡ ꯇꯥꯃꯤꯟꯅꯁꯤ꯫ 12ꯔꯛꯁꯨꯕ Festival of Folk Narrative Art ꯑꯃꯗꯤ ꯀꯪꯂꯥ ꯊꯤꯌꯦꯇꯔ ꯃꯦꯔꯥꯊꯣꯟ 2026ꯇ ꯇꯣꯉꯥꯟ ꯇꯣꯉꯥꯟꯕ ꯃꯅꯥ ꯀꯌꯥ ꯐꯪꯂꯛꯈ꯭ꯔꯕ ꯃꯣꯏꯔꯥꯡꯊꯦꯝ ꯏꯅꯥꯎꯒꯤ ꯎ ꯊꯥꯕ ꯑꯉꯧꯕ ꯍꯥꯏꯕ ꯄ꯭ꯂꯦꯒꯤ ꯑꯥꯔꯇꯤꯁꯁꯤꯡꯕꯨ ꯇꯔꯥꯝꯅ ꯑꯣꯛꯄꯒꯤ ꯊꯧꯔꯝ ꯄꯥꯡꯊꯣꯛꯈ꯭ꯔꯦ꯫ ꯑꯅꯤꯔꯛꯁꯨꯕ Festival of Folk Narrative Art ꯑꯃꯗꯤ ꯀꯪꯂꯥ ꯊꯤꯌꯦꯇꯔ ꯃꯦꯔꯥꯊꯣꯟ 2026 ꯑꯁꯤꯗ ꯐꯝꯕꯥꯛ ꯁꯛꯇꯝ ꯂꯥꯡꯕ ꯂꯤꯄꯨꯟ ꯐꯝꯁꯛ ꯀꯩꯅꯧꯅ ꯎꯠꯈꯤꯕ ꯎ ꯊꯥꯕ ꯑꯉꯧꯕꯅ Best Script Writer, Best Actress, Best Child Artist ꯌꯥꯎꯅ ꯃꯅꯥ ꯀꯌꯥ ꯐꯪꯂꯛꯈꯤꯕꯅꯤ꯫ ꯑꯥꯔꯠ ꯐꯣꯝ ꯈꯨꯗꯤꯡꯃꯛꯀꯤ ꯑꯥꯔꯇꯤꯁꯁꯤꯡꯅ ꯈꯨꯟꯅꯥꯏ ꯑꯃꯒꯤ ꯑꯁꯣꯏꯕ ꯀꯌꯥ ꯎꯠꯇꯨꯅ ꯈꯨꯟꯅꯥꯏꯕꯨ ꯁꯦꯝꯗꯣꯛꯅꯕꯒꯤ ꯈꯨꯗꯣꯡꯆꯥꯕ ꯑꯃ ꯄꯤꯗꯨꯅ ꯈꯨꯟꯅꯥꯏ ꯑꯃꯒꯤ ꯃꯃꯥꯏ ꯆꯨꯝꯕꯗ ꯑꯆꯧꯕ ꯊꯧꯗꯥꯡ ꯂꯧꯔꯤ ꯍꯥꯏꯅ ꯊꯧꯔꯝ ꯑꯗꯨꯗ ꯁꯔꯨꯛ ꯌꯥꯈꯤꯕ ꯃꯅꯤꯄꯨꯔ ꯂꯩꯉꯥꯛꯀꯤ ꯃꯤꯅꯤꯁꯇꯔ ꯑꯣꯏꯔꯝꯕ ꯂꯥꯏꯁ꯭ꯔꯝ ꯔꯥꯙꯥꯀꯤꯁꯣꯔꯅ ꯍꯥꯏꯈꯤ꯫ 12ꯔꯛꯁꯨꯕ Festival of Folk Narrative Arts ꯑꯃꯗꯤ ꯀꯪꯂꯥ ꯊꯤꯌꯦꯇꯔ ꯃꯔꯥꯊꯣꯟ 2026ꯇ ꯃꯅꯥ ꯀꯌꯥ ꯂꯧꯔꯛꯈ꯭ꯔꯕ ꯐꯝꯄꯥꯛ ꯁꯛꯇꯝ ꯂꯥꯡꯕ ꯂꯤꯄꯨꯟ ꯐꯁꯥꯜ ꯀꯩꯅꯧꯒꯤ ꯇꯤꯝꯕꯨ ꯃꯃꯤ ꯃꯄꯥꯎꯒꯤ ꯃꯥꯏꯀꯩꯗꯒꯤ ꯊꯥꯒꯠꯄ ꯑꯃꯗꯤ ꯅꯨꯡꯉꯥꯏꯕ ꯐꯣꯡꯗꯣꯛꯆꯔꯤ꯫ And that's all we have in this episode. ꯃꯊꯪꯒꯤ ꯑꯦꯄꯤꯁꯣꯗꯇ ꯑꯅꯧꯕ ꯃꯄꯥꯎ ꯀꯌꯥꯒ ꯂꯣꯏꯅꯅ ꯑꯃꯨꯛ ꯂꯥꯛꯆꯒꯦ꯫ Until then, keep watching Impact TV and guys, never forget to subscribe our channel and to leave your suggestions and feedbacks in the comment box. Till then, bye bye.